ꯃꯣꯔꯦꯗ ꯕꯁ ꯗ꯭ꯔꯥꯏꯚꯔ ꯑꯃ ꯃꯁꯛ ꯈꯪꯗꯕ ꯃꯤꯑꯣꯏ ꯈꯔꯅ ꯇꯝꯊꯤꯅ ꯐꯨꯔꯛꯄꯗꯒꯤ ꯍꯣꯁꯄꯤꯇꯥꯜꯗ ꯂꯥꯏꯀꯠꯅꯈ꯭ꯔꯦ꯫ ꯁꯛꯈꯪꯗꯕꯁꯤꯡꯅ ꯐꯨꯔꯛꯈꯤꯕ ꯗ꯭ꯔꯥꯏꯚꯔ ꯑꯗꯨꯒꯤ ꯃꯃꯤꯡ ꯃꯣꯏꯅꯥꯝ ꯐꯨꯔꯨꯞ, ꯆꯍꯤ 30, ꯑꯄꯣꯛꯄꯒꯤ ꯃꯃꯤꯡ ꯇꯌꯥꯕ ꯑꯂꯤ, ꯊꯧꯕꯥꯜ ꯀꯩꯕꯨꯡ ꯃꯌꯥꯏ ꯂꯩꯀꯥꯏꯗꯒꯤꯅꯤ ꯍꯥꯏꯔꯤ꯫ ꯃꯣꯏꯅꯥꯝ ꯐꯨꯔꯨꯞ ꯑꯁꯤ 181 ꯕꯦꯇꯥꯂꯤꯌꯟ BSF A ꯀꯝꯄꯅꯤꯒꯤ ꯗꯦꯄ꯭ꯌꯨꯇꯤ ꯀꯃꯥꯟꯗꯦꯟꯠ ꯑꯃꯒꯤ ꯃꯈꯥꯗ ꯗ꯭ꯔꯥꯏꯚꯔ ꯑꯣꯏꯅ ꯑꯦꯡꯒꯦꯖ ꯇꯧꯗꯨꯅ ꯂꯥꯛꯄꯅꯤ ꯍꯥꯏꯔꯤ꯫ ꯂꯥꯏꯕꯛ ꯊꯤꯕ ꯊꯧꯗꯣꯛ ꯑꯗꯨ ꯍꯧꯈꯤꯕ ꯑꯣꯛꯇꯣꯕꯔ 19ꯒꯤ ꯅꯨꯃꯤꯗꯥꯡ ꯄꯨꯡ 9 ꯇꯥꯕ ꯑꯗꯨꯋꯥꯏꯗ ꯃꯣꯔꯦ ꯄꯨꯂꯤꯁ ꯁ꯭ꯇꯦꯁꯟꯒꯤ ꯃꯅꯨꯡ ꯆꯟꯅ M ꯆꯥꯅꯧ ꯚꯤꯂꯦꯖꯇ ꯊꯣꯛꯈꯤꯕꯅꯤ ꯍꯥꯏꯔꯤ꯫ ꯊꯧꯗꯣꯛ ꯑꯗꯨꯗ ꯐꯥꯔꯨꯛꯀꯤ ꯉꯛꯂꯤ, ꯀꯣꯛ, ꯈꯖꯥꯏ ꯑꯃꯗꯤ ꯂꯦꯡꯖꯨꯝꯗ ꯑꯁꯣꯛ ꯑꯄꯟ ꯅꯪꯈꯤ ꯍꯥꯏꯔꯤ꯫ ꯊꯧꯗꯣꯛ ꯑꯗꯨꯒ ꯃꯔꯤ ꯂꯩꯅꯅ ꯁꯣꯛꯂꯕ ꯐꯥꯔꯨꯛꯀꯤ ꯃꯈꯨꯔꯥ ꯃꯣꯏꯅꯥꯝ ꯑꯛꯕꯔꯅ ꯍꯥꯏ, ꯃꯍꯥꯛꯀꯤ ꯃꯌꯥꯝꯕꯒꯤ ꯃꯆꯥꯅꯨꯄꯥ ꯑꯁꯤ BSFꯀꯤ ꯗ꯭ꯔꯥꯏꯚꯔ ꯑꯣꯏꯅ ꯑꯦꯡꯒꯦꯖ ꯇꯧꯗꯨꯅ ꯃꯣꯔꯦꯗ ꯂꯩꯔꯛꯈꯤꯕꯅꯤ꯫ ꯂꯥꯏꯕꯛ ꯊꯤꯕ ꯊꯧꯗꯣꯛ ꯑꯁꯤꯒꯤ ꯅꯨꯃꯤꯠꯇ ꯐꯥꯔꯨꯛ ꯑꯁꯤ ꯃꯍꯥꯛꯅ ꯑꯦꯡꯒꯦꯖ ꯇꯧꯔꯤꯕ BSF ꯀꯝꯄꯅꯤꯒꯤ ꯑꯣꯐꯤꯁꯔ ꯑꯃꯒ ꯂꯣꯏꯅꯅ ꯁ꯭ꯀꯣꯔꯄꯤꯌꯣꯟ ꯑꯃꯗ ꯃꯈꯣꯏꯅ ꯂꯩꯔꯤꯕ ꯀꯦꯝꯞꯇꯒꯤ ꯊꯕꯛ ꯑꯃꯒ ꯃꯔꯤ ꯂꯩꯅꯅ ꯊꯣꯛꯄꯅꯤ꯫ ꯃꯣꯔꯦ ꯀꯣꯂꯦꯖ ꯈꯔ ꯍꯦꯜꯂꯛꯄꯗ ꯃꯍꯥꯛꯀ ꯂꯥꯛꯃꯤꯟꯅꯕ ꯑꯣꯐꯤꯁꯔ ꯑꯗꯨꯅ ꯒꯥꯔꯤ ꯉꯥꯏꯍꯥꯛ ꯈꯥꯝꯃꯨ, ꯑꯩ ꯊꯕꯛ ꯑꯃꯒꯤ ꯆꯪꯂꯨꯒꯦ ꯍꯥꯏꯅ ꯈꯥꯝꯗꯨꯅ ꯂꯩꯔꯤꯉꯩꯗ ꯃꯁꯛ ꯈꯪꯗꯕ ꯃꯤꯑꯣꯏ ꯈꯔꯅ ꯊꯣꯛꯂꯛꯂꯒ ꯎꯇꯨꯞ ꯋꯥꯇꯨꯞ ꯁꯤꯖꯤꯟꯅꯔꯒ ꯐꯥꯔꯨꯛꯄꯨ ꯒ꯭ꯌꯥꯟ ꯃꯥꯡꯕ ꯃꯈꯩ ꯐꯨꯔꯛꯈꯤꯕꯅꯤ ꯍꯥꯏꯔꯤ꯫ ꯑꯁꯣꯛꯄ ꯃꯁꯥ ꯑꯁꯤ ꯔꯤꯝꯁꯇ ꯄꯨꯗꯨꯅ ꯂꯥꯏꯀꯠꯅꯔꯕ ꯃꯇꯨꯡꯗ ꯄꯦꯂꯦꯁ ꯀꯝꯄꯥꯎꯟꯗ ꯂꯩꯕ ꯔꯦꯃꯦꯗꯤ ꯍꯣꯁꯄꯤꯇꯥꯜꯗ ꯂꯥꯌꯦꯡ ꯆꯠꯊꯈꯤꯕꯅꯤ ꯍꯥꯏꯔꯤ꯫ ꯃꯍꯥꯛꯀꯤ ꯃꯆꯥꯅꯨꯄꯥ ꯑꯁꯤꯕꯨ ꯀꯔꯤꯒꯤ ꯑꯃꯗꯤ ꯀꯔꯤ ꯃꯔꯝꯒꯤ ꯐꯨꯕꯅꯣ ꯍꯥꯏꯕ ꯈꯪꯅꯤꯡꯏ꯫ ꯑꯋꯥꯕ ꯇꯥꯔꯕ ꯃꯇꯝ ꯑꯁꯤꯗ BSFꯀꯤ ꯃꯥꯏꯀꯩꯗꯒꯤ ꯋꯥꯐꯝ ꯑꯃꯠꯇ ꯊꯝꯕꯤꯔꯛꯇꯕ ꯑꯁꯤꯗ ꯆꯤꯡꯅꯕ ꯐꯥꯎꯏ ꯍꯥꯏꯅ ꯑꯛꯕꯔꯅ ꯊꯝꯂꯛꯂꯤ꯫ SOꯒꯤ ꯃꯈꯥꯗ ꯂꯩꯕ ꯑꯣꯐꯤꯁꯥꯔ ꯑꯃꯅ ꯊꯕꯛ ꯑꯃꯈꯛ ꯆꯠꯂꯨꯁꯤ, ꯁꯤ ꯒꯥꯔꯤꯁꯤ ꯁ꯭ꯀꯣꯔꯄꯤꯌꯣꯟꯁꯤ ꯑꯝꯇ ꯊꯧꯕꯤꯌꯣꯅ ꯊꯧꯔꯒ ꯄꯨꯊꯣꯔꯛꯄꯅꯦ ꯍꯥꯏꯌꯦ꯫ ꯑꯣꯐꯤꯁꯀꯤ ꯃꯤ ꯑꯃꯅ, ꯁꯤꯐꯥꯏ ꯑꯃꯅ ꯍꯥꯏꯔꯤꯕꯅꯤꯅ, ꯃꯥꯒꯁꯨ ꯆꯠꯃꯤꯟꯅꯔꯤꯕꯅꯤꯅ ꯍꯦꯛ ꯏꯟꯗꯕꯁꯨ ꯅꯨꯡꯉꯥꯏꯇꯦ ꯍꯥꯏꯅ ꯃꯥꯁꯨ ꯉꯥꯏꯍꯥꯛ ꯊꯧꯔꯛꯄꯅꯦꯕ꯫ ꯊꯧꯔꯛꯑꯕ ꯃꯇꯨꯡꯗ ꯃꯐꯝ ꯑꯃ ꯌꯧꯔꯀꯥꯟꯗ ꯈꯔ ꯊꯧꯗꯣꯔꯛꯑꯒ ꯁꯤꯗ ꯑꯝꯇ ꯈꯥꯝꯃꯣꯅ ꯈꯥꯝꯍꯜꯂꯒ ꯑꯩ ꯁꯤꯗ ꯑꯝꯇ ꯆꯪꯉꯛꯈꯤꯒꯦꯅ ꯃꯥꯁꯤ ꯆꯪꯈ꯭ꯔꯕ, ꯁꯤꯐꯥꯏꯁꯤ ꯆꯪꯈ꯭ꯔꯕ ꯃꯇꯨꯡꯗ ꯃꯤꯑꯣꯏ ꯑꯍꯨꯝ ꯃꯔꯤ, ꯃꯁꯛ ꯈꯪꯗꯕ ꯑꯍꯨꯝ ꯃꯔꯤꯁꯤ ꯊꯣꯛꯂꯛꯑꯒ ꯑꯉꯥꯡꯁꯤꯗꯩ ꯁꯣ ꯂꯧꯁꯤꯜꯂꯒ ꯃꯐꯝ ꯃꯔꯥꯡ ꯈꯪꯗꯕꯤꯗ ꯑꯗꯨꯝ ꯄꯥꯡꯐꯨꯗ ꯑꯗꯨꯝ ꯐꯨꯕꯤꯔꯕ ꯖꯥꯠꯅꯦ꯫ ꯁꯤꯐꯥꯏ ꯑꯃꯅ ꯄꯨꯊꯣꯔꯛꯑꯒ ꯐꯨꯕꯤꯕ ꯍꯥꯏꯕꯁꯤꯗꯤ ꯂꯧꯇꯨꯅꯔꯒ ꯐꯨꯕꯤꯕꯒꯤ ꯁ꯭ꯇꯥꯏꯜꯁꯨ ꯃꯥꯟꯁꯤꯜꯂꯛꯑꯦ꯫ ꯃꯈꯣꯏꯕꯨ ꯃꯇꯤꯛ ꯆꯥꯕ ꯐꯥꯔꯒ ꯗꯟꯗꯤ ꯄꯤꯕꯤꯌꯨ꯫ ꯁꯤꯒꯤ ꯐꯤꯕꯝꯁꯤꯗ ꯑꯣꯏꯍꯜꯂꯒ ꯇꯥꯔꯒ ꯂꯩꯔꯕ ꯁꯤꯁꯤꯗ ꯑꯉꯥꯡꯁꯤꯒꯤꯅ ꯀꯔꯤ ꯇꯧꯐꯝ ꯊꯣꯛꯄ? ꯇꯧꯐꯝ ꯊꯣꯛꯄ ꯍꯥꯏꯕꯗꯤ ꯄꯩꯁꯥ ꯄꯤꯕꯤꯕ ꯑꯗꯨꯒꯤ ꯑꯗꯥꯒꯤ ꯋꯥ ꯅꯠꯇꯅ ꯁꯔꯀꯥꯔꯅ ꯀꯔꯝꯕ ꯃꯤꯠꯌꯦꯡ ꯆꯪꯕꯤꯒꯗꯒꯦ ꯍꯥꯏꯕꯗꯨꯃ ꯑꯩ ꯁꯔꯀꯥꯔꯒꯤ ꯃꯥꯏꯀꯩꯗꯁꯨ ꯊꯝꯖꯅꯤꯡꯉꯤ꯫ ꯑꯉꯥꯡꯁꯤꯅ ꯍꯥꯏꯕꯗꯗꯤ ꯃꯩꯇꯩꯂꯣꯟꯗꯤ ꯂꯣꯜꯂꯤ ꯑꯗꯨꯒ ꯃꯔꯣꯟꯗꯤ ꯈꯣꯏ ꯍꯥꯏꯕꯅꯤ ꯃꯥꯅ ꯍꯥꯏꯔꯤꯁꯤ꯫